ꯇꯤꯟꯁꯤꯠ ꯂꯝꯕꯤꯒꯤ ꯇꯈꯦꯜ ꯑꯃꯁꯨꯡ ꯁꯟꯖꯦꯟꯕꯝ ꯑꯅꯤꯒꯤ ꯃꯔꯛꯇ ꯂꯩꯕ ꯊꯨꯝꯕꯤ ꯆꯤꯡꯗ ꯆꯤꯡ ꯅꯤꯡꯈꯥꯏꯔꯛꯈꯤꯕ ꯃꯐꯝ ꯑꯗꯨꯗ ꯂꯝꯂꯥꯏ ACꯒꯤ MLA Kh ꯏꯕꯣꯝꯆꯥꯅ ꯂꯨꯆꯤꯡꯂꯒ PWD, forest ꯑꯃꯗꯤ ꯋꯥꯇꯔ ꯔꯤꯁꯣꯔꯁꯦꯁ ꯗꯤꯄꯥꯔꯠꯃꯦꯟꯠꯀꯤ ꯑꯣꯐꯤꯁꯤꯌꯦꯜꯁꯤꯡꯅ ꯌꯦꯡꯁꯤꯟꯈ꯭ꯔꯦ꯫ ꯌꯦꯡꯁꯤꯟ ꯈꯣꯡꯆꯠ ꯑꯗꯨꯗ ꯈꯨꯔꯥꯏ ACꯒꯤ MLA L ꯁꯨꯁꯤꯟꯗ꯭ꯔꯣꯒꯤ ꯑꯄꯣꯛꯄ L ꯏꯇꯣꯆꯥ, ꯅꯣꯡꯃꯥꯏꯆꯤꯡ ꯐꯣꯔꯦꯁꯠ ꯔꯦꯟꯖꯀꯤ RO Sorokhaibam Robertson, PWDꯒꯤ executive engineer Konkham Robinson, AE ꯋꯥꯏꯈꯣꯝ ꯊꯦꯡꯒ꯭ꯔꯥ, SO Chungkham ꯑꯣꯟꯗ꯭ꯔꯤꯂꯥ, water resources ꯗꯤꯄꯥꯔꯠꯃꯦꯟꯠꯀꯤ executive engineer Houbam ꯔꯣꯖꯤꯀꯥ, AE A Johnson, SO ꯅꯣꯡꯗ꯭ꯔꯦꯟꯈꯣꯝꯕ, ꯇꯈꯦꯜ village development ꯀꯃꯤꯇꯤꯒꯤ president ꯌꯨꯝꯈꯥꯏꯕꯝ ꯒꯧꯇꯝ, ꯇꯈꯦꯜ ꯌꯨꯊ ꯋꯦꯜꯐꯤꯌꯔ ꯑꯣꯔꯒꯅꯥꯏꯖꯦꯁꯟꯒꯤ ꯄ꯭ꯔꯁꯤꯗꯦꯟꯠ ꯑꯃꯣꯝ ꯕꯨꯕꯣꯟ ꯑꯃꯗꯤ ꯀꯃꯤꯇꯤꯒꯤ ꯃꯦꯝꯕꯔ ꯀꯌꯥꯁꯨ ꯁꯔꯨꯛ ꯌꯥꯈꯤ꯫ ꯌꯦꯡꯁꯤꯟ ꯈꯣꯡꯆꯠ ꯑꯗꯨꯗ MLA Kh ꯏꯕꯣꯝꯆꯥꯅ ꯃꯔꯤ ꯂꯩꯅꯕ ꯑꯣꯐꯤꯁꯤꯌꯦꯜꯁꯤꯡꯗ ꯃꯈꯣꯏꯅ ꯂꯧꯒꯗꯕ ꯊꯧꯗꯥꯡꯁꯤꯡ ꯑꯗꯨ ꯑꯊꯨꯕꯗ ꯄꯥꯡꯊꯣꯛꯇꯨꯅ ꯃꯤꯌꯥꯝꯅ ꯊꯦꯡꯅꯔꯤꯕ ꯑꯋꯥꯕꯁꯤꯡ ꯑꯗꯨ ꯀꯣꯛꯍꯟꯅꯕ ꯄꯥꯎꯇꯥꯛ ꯄꯤꯈꯤ꯫